ꯃꯌꯥꯝꯕꯨ ꯔꯃꯨꯛꯇꯤꯞꯀꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯃꯌꯥꯝꯒꯤꯗꯃꯛ ꯄꯨꯖꯔꯛꯂꯤꯕ ꯐꯨꯡꯒꯥꯋꯥꯔꯤ ꯑꯁꯤꯒꯤ ꯃꯃꯤꯡꯗꯤ ꯂꯂꯣꯟꯕ ꯆꯠꯄ꯫ ꯂꯧꯕꯤꯔꯁꯤ ꯂꯂꯣꯟꯕ ꯆꯠꯄ꯫ ꯊꯥꯏꯅ ꯃꯃꯥꯡꯉꯩꯗ ꯀꯁꯤꯗ ꯂꯂꯣꯟꯕ ꯀꯥꯡꯕꯨ ꯂꯩꯔꯝꯃꯤ꯫ ꯂꯂꯣꯟꯕꯁꯤꯡꯒꯤ ꯏꯃꯨꯡ ꯑꯃꯗ ꯕꯣꯙꯤꯁꯔꯚꯥ ꯄꯣꯛꯈꯤ꯫ ꯃꯍꯥꯛ ꯃꯄꯨꯡ ꯐꯥꯕ ꯄꯥꯈꯪ ꯑꯃ ꯑꯣꯏꯔꯛꯂꯦ꯫ ꯃꯄꯥꯅ ꯑꯍꯟ ꯑꯣꯏꯁꯤꯜꯂꯛꯄꯅ ꯏꯃꯨꯡ ꯃꯅꯨꯡꯒꯤ ꯊꯧꯗꯥꯡ ꯄꯨꯝꯅꯃꯛ ꯃꯍꯥꯛꯀꯤ ꯃꯊꯛꯇ ꯇꯥꯔꯝꯃꯤ꯫ ꯅꯣꯡꯃꯗꯤ ꯃꯍꯥꯛꯅ ꯁꯟꯒꯥꯔꯤ 100 ꯂꯂꯣꯟꯄꯣꯠ ꯊꯟꯅ ꯍꯥꯞꯇꯨꯅ ꯂꯂꯣꯟꯕ ꯆꯠꯅꯕ ꯊꯧꯔꯥꯡ ꯇꯧꯔꯝꯃꯤ꯫ ꯄꯣꯠꯁꯤꯡ ꯑꯗꯣ ꯑꯊꯥꯞꯄ ꯂꯝꯗ ꯌꯣꯜꯂꯨꯒꯗꯕꯅꯤ꯫ ꯑꯗꯨꯒ ꯑꯇꯣꯞꯄ ꯂꯝꯁꯤꯡꯗꯒꯤ ꯑꯅꯧꯕ ꯂꯂꯣꯟꯄꯣꯠꯁꯤꯡ ꯂꯧꯔꯒ ꯁꯟꯒꯥꯔꯤ ꯑꯗꯨ ꯑꯃꯨꯛ ꯀꯁꯤꯗ ꯍꯜꯂꯛꯀꯗꯕꯅꯤ꯫ ꯃꯇꯝ ꯈꯨꯗꯤꯡꯃꯛꯇ ꯑꯇꯣꯞꯄꯒꯤ ꯐꯠꯇꯅꯕꯇ ꯈꯟꯕ ꯂꯂꯣꯟꯕ ꯑꯃ ꯁꯍꯔ ꯑꯗꯨꯃꯛꯇꯗ ꯂꯩꯔꯝꯃꯤ꯫ ꯃꯤꯁꯤꯡꯅ ꯃꯍꯥꯛꯄꯨ ꯄꯨꯛꯆꯦꯜ ꯐꯠꯇꯕ ꯃꯟꯗꯥꯃꯇꯤ ꯍꯥꯏꯅ ꯈꯪꯅꯩ꯫ ꯃꯍꯥꯛꯅ ꯕꯣꯙꯤꯁꯔꯚꯥꯒꯤ ꯊꯧꯔꯥꯡ ꯑꯗꯨ ꯇꯥꯔꯗꯨꯅ ꯃꯍꯥꯛꯀ ꯎꯟꯅꯕ ꯂꯥꯛꯂꯝꯃꯤ꯫ ꯀꯔꯝꯕ ꯃꯥꯏꯀꯩꯗ ꯆꯠꯀꯦ ꯍꯥꯏꯅ ꯂꯦꯞꯂꯤꯕꯒꯦ? ꯃꯟꯗꯥꯃꯇꯤꯅ ꯕꯣꯙꯤꯁꯔꯚꯥꯗ ꯍꯪꯂꯝꯃꯤ꯫ ꯑꯩ ꯅꯣꯡꯄꯣꯛꯂꯣꯝꯗ ꯆꯠꯀꯦ ꯍꯥꯏꯅ ꯂꯦꯞꯂꯦ, ꯕꯣꯙꯤꯁꯔꯚꯥꯅ ꯈꯨꯝꯂꯛꯏ꯫ ꯑꯉꯛꯄꯅꯤ, ꯅꯪꯁꯨ ꯅꯣꯡꯄꯣꯛꯂꯣꯝꯗ ꯆꯠꯅꯕ ꯁꯦꯝ ꯁꯥꯔꯝꯂꯦ, ꯃꯟꯗꯥꯃꯇꯤꯅ ꯐꯣꯡꯗꯣꯛꯂꯛꯏ꯫ ꯂꯂꯣꯟꯕ ꯑꯅꯤ ꯑꯁꯤꯅ ꯃꯐꯝ ꯑꯃꯠꯇꯗꯒꯤ ꯆꯞ ꯃꯥꯟꯅꯕ ꯃꯥꯏꯀꯩꯗ ꯆꯠꯅꯕ ꯊꯧꯔꯥꯡ ꯇꯧꯔꯤꯕ ꯑꯁꯤ ꯑꯁꯦꯡꯕ ꯅꯠꯇꯦ꯫ ꯑꯁꯨꯝ ꯇꯧꯔꯕꯗꯤ ꯀꯅꯥ ꯑꯃꯠꯇꯅ ꯁꯦꯟꯗꯣꯡ ꯌꯥꯝꯅ ꯐꯪꯂꯔꯣꯏ꯫ ꯃꯔꯝ ꯑꯁꯤꯅ ꯂꯂꯣꯟꯕꯁꯤꯡꯒꯤꯗꯃꯛꯇꯗꯤ ꯚꯥꯞ ꯇꯥꯅꯕ ꯍꯥꯏꯕꯁꯤ ꯃꯍꯧꯁꯥꯗꯒꯤ ꯆꯠꯅꯔꯛꯂꯕ ꯑꯃꯅꯤ꯫ ꯑꯇꯣꯞꯄ ꯑꯃꯅ ꯍꯥꯟꯅ ꯆꯠꯂꯕꯗꯤ ꯀꯅꯥꯒꯨꯝꯕ ꯑꯃꯅ ꯃꯇꯝ ꯈꯔ ꯉꯥꯏꯅꯕ ꯌꯥꯅꯒꯗꯕꯅꯤ꯫ ꯌꯥꯝꯅ ꯐꯔꯦ, ꯀꯅꯥꯅ ꯍꯥꯟꯅ ꯆꯠꯀꯗꯕꯒꯦ ꯑꯗꯣꯝꯅ ꯂꯦꯞꯄꯤꯔꯣ, ꯕꯣꯙꯤꯁꯔꯚꯥꯅ ꯍꯥꯏꯔꯛꯏ꯫ ꯕꯣꯙꯤꯁꯔꯚꯥꯅ ꯈꯪꯏ ꯑꯍꯥꯟꯕ ꯀꯥꯡꯕꯨ ꯑꯗꯣ ꯈꯨꯗꯣꯡꯊꯤꯕ ꯀꯌꯥꯃꯔꯨꯝ ꯊꯦꯡꯅꯔꯨꯕ ꯌꯥꯏ꯫ ꯑꯗꯨꯅ ꯑꯅꯤꯁꯨꯕ ꯀꯥꯡꯕꯨꯗꯤ ꯃꯗꯨ ꯊꯣꯛꯇꯕ ꯌꯥꯏ꯫ ꯂꯝꯕꯤ ꯑꯗꯣ ꯅꯨꯡꯖꯥꯎꯅ ꯊꯤꯡꯂꯝꯕ ꯌꯥꯏ ꯑꯃꯗꯤ ꯃꯗꯨꯗ ꯈꯨꯗꯣꯡꯆꯥꯗꯕ ꯃꯐꯝꯁꯤꯡ ꯂꯩꯔꯝꯕ ꯌꯥꯏ꯫ ꯑꯍꯥꯟꯕ ꯀꯥꯡꯕꯨꯅ ꯃꯗꯨ ꯄꯨꯝꯅꯃꯛ ꯁꯦꯝꯖꯤꯜꯂꯝꯒꯗꯕꯅꯤ꯫ ꯃꯇꯨꯡꯗ ꯀꯥꯡꯕꯨ ꯑꯗꯨꯅ ꯅꯨꯡꯉꯥꯏꯅ ꯃꯇꯨꯡ ꯏꯟꯒꯅꯤ꯫ ꯂꯣꯏꯅꯅ ꯁꯟꯁꯤꯡꯅ ꯆꯥꯊꯣꯛꯈ꯭ꯔꯕ ꯅꯥꯄꯤꯁꯤꯡ ꯑꯃꯨꯛ ꯍꯅꯧ ꯆꯣꯡꯈꯠꯂꯛꯇꯨꯅ ꯃꯇꯨꯡꯗ ꯂꯥꯛꯄ ꯀꯥꯡꯕꯨꯁꯤꯡꯒꯤ ꯈꯨꯗꯣꯡꯆꯥꯕ ꯐꯪꯒꯅꯤ꯫ ꯑꯗꯨꯃꯛ ꯑꯣꯏꯅꯃꯛ ꯕꯣꯙꯤꯁꯔꯚꯥꯅ ꯋꯥꯔꯦꯞ ꯑꯗꯣ ꯃꯟꯗꯥꯃꯇꯤꯗ ꯁꯤꯟꯅꯔꯝꯃꯤ꯫ ꯍꯥꯟꯅ ꯆꯠꯄꯅ ꯈ꯭ꯋꯥꯏꯗꯒꯤ ꯐꯕꯅꯤ ꯍꯥꯏꯅ ꯃꯟꯗꯥꯃꯇꯤꯅ ꯊꯥꯖꯕ ꯐꯥꯎꯔꯝꯃꯤ꯫ ꯃꯍꯥꯛꯀꯤ ꯁꯟꯁꯤꯡ ꯑꯗꯨꯒꯤ ꯗꯔꯀꯥꯔ ꯑꯣꯏꯕ ꯁꯖꯤꯛꯁꯤꯡ ꯐꯪꯕ ꯉꯝꯂꯒꯅꯤ꯫ ꯑꯃꯨꯛꯁꯨ ꯃꯤꯌꯥꯝꯅ ꯃꯈꯣꯏꯒꯤ ꯂꯂꯣꯟꯄꯣꯠꯁꯤꯡ ꯃꯉꯣꯟꯗꯒꯤ ꯂꯩꯈ꯭ꯔꯕꯗꯤ ꯃꯊꯪꯗ ꯂꯥꯛꯄ ꯂꯂꯣꯟꯕꯁꯤꯡꯅ ꯄꯨꯔꯛꯄ ꯄꯣꯠꯁꯤꯡ ꯑꯗꯣ ꯃꯉꯣꯟꯗ ꯌꯦꯡꯅꯤꯡꯕꯒꯤ ꯑꯄꯥꯝꯕ ꯂꯩꯔꯔꯣꯏ꯫ ꯏꯅꯥꯎ, ꯆꯍꯤ ꯑꯃꯗꯤ ꯑꯩ ꯅꯣꯡꯄꯣꯛ ꯃꯥꯏꯀꯩꯗ ꯆꯠꯅꯤꯡꯕꯒꯤ ꯑꯄꯥꯝꯕ ꯂꯩꯔꯦ꯫ ꯅꯪꯅ ꯑꯩꯕꯨ ꯍꯥꯟꯅ ꯆꯠꯍꯜꯂꯣꯏꯗ꯭ꯔꯥ? ꯃꯟꯗꯥꯃꯇꯤꯅ ꯍꯪꯂꯛꯏ꯫ ꯑꯗꯣꯝꯅ ꯑꯄꯥꯝꯕ ꯑꯗꯨ ꯇꯧꯕꯤꯌꯨ꯫ ꯎꯄꯥꯏ ꯄꯨꯝꯅꯃꯛ ꯊꯤꯗꯨꯅ ꯍꯥꯟꯅ ꯆꯠꯄꯤꯌꯨ, ꯕꯣꯙꯤꯁꯔꯚꯥꯅ ꯈꯨꯝꯂꯛꯏ꯫ ꯃꯗꯨ ꯇꯥꯕꯗ ꯃꯟꯗꯥꯃꯇꯤ ꯅꯨꯡꯉꯥꯏꯅ ꯍꯜꯂꯛꯂꯝꯃꯤ꯫ ꯊꯨꯅꯃꯛ ꯃꯃꯜ ꯌꯥꯝꯂꯕ ꯂꯂꯣꯟꯄꯣꯠꯁꯤꯡ ꯍꯥꯞꯂꯒ ꯒꯥꯔꯤ ꯑꯗꯨ ꯊꯧꯔꯥꯡ ꯇꯧꯗꯨꯅ ꯊꯥꯞꯂꯕ ꯅꯣꯡꯄꯣꯛ ꯃꯥꯏꯀꯩꯗ ꯆꯠꯅꯕ ꯖꯇ꯭ꯔꯥ ꯇꯧꯔꯝꯃꯤ꯫ ꯖꯪꯒꯟ ꯑꯃꯒꯤ ꯃꯇꯨꯡꯗ ꯑꯃꯨꯛ ꯃꯔꯨꯚꯨꯃꯤ ꯑꯃ ꯂꯥꯟꯊꯣꯛꯂꯦ ꯍꯥꯏꯕ ꯃꯍꯥꯛꯅ ꯈꯪꯂꯝꯃꯤ꯫ ꯃꯍꯥꯛ ꯑꯁꯤꯒꯨꯝꯕ ꯈꯨꯗꯣꯡꯊꯤꯔꯕ ꯃꯐꯝꯁꯤꯡ ꯑꯁꯤ ꯂꯥꯟꯊꯣꯛꯅꯕꯒꯤꯗꯃꯛ ꯆꯤꯟꯖꯥꯛ ꯑꯃꯗꯤ ꯊꯛꯅꯕ ꯏꯁꯤꯡ ꯃꯔꯥꯡ ꯀꯥꯏꯅ ꯄꯨꯔꯛꯂꯝꯃꯤ꯫ ꯅꯨꯃꯤꯠ ꯈꯔꯅꯤ ꯆꯠꯂꯕ ꯃꯇꯨꯡꯗ ꯃꯟꯗꯥꯃꯇꯤꯒꯤ ꯀꯥꯡꯕꯨ ꯑꯗꯣ ꯊꯥꯞꯅ ꯖꯪꯒꯟ ꯑꯃ ꯑꯃꯨꯛ ꯎꯕ ꯐꯪꯂꯝꯃꯤ꯫ ꯏꯈꯪ ꯈꯪꯍꯧꯗꯅ ꯃꯐꯤ ꯅꯥꯟꯅ ꯁꯦꯠꯄ ꯅꯨꯄꯥ ꯑꯃ ꯊꯦꯡꯅꯔꯝꯃꯤ꯫ ꯂꯝꯂꯥꯟꯕ ꯑꯗꯨꯅ ꯂꯦꯞꯂꯒ ꯃꯟꯗꯥꯃꯇꯤꯗ ꯌꯦꯡꯂꯒ ꯍꯥꯏꯔꯛꯏ꯫ ꯀꯔꯤꯒꯤꯗꯃꯛꯇ ꯑꯁꯨꯛ ꯌꯥꯝꯂꯕ ꯏꯁꯤꯡ ꯑꯗꯣꯝꯅ ꯄꯨꯗꯨꯅ ꯆꯠꯂꯤꯕꯅꯣ? ꯖꯪꯒꯟꯗ ꯅꯣꯡ ꯌꯥꯝꯅ ꯀꯟꯅ ꯇꯥꯕꯅꯤ꯫ ꯇꯨꯔꯦꯟ ꯈꯨꯗꯤꯡꯃꯛ ꯏꯁꯤꯡꯅ ꯄꯤꯛ ꯊꯜꯂꯕꯅꯤ ꯑꯃꯗꯤ
पुख्री पुम्नमक इसिंगना इमाई पाथोक्लबनी अदुगिरा पाव अदु खंगनबिबगिदमक अदोमबु थागतचरी अखोइना पूरिबा इसिंग असी हाइदोख्रगनी अदुगा अखोइ यांगना चटलगनी मंदामतीना हाइरई महाकी याथंगी मतुंगिना खोंगलोइसिंग अदुना मखोइगी पिपा अमदि खरुंगसिंग अदुदगी इसिंग हाइदोखिरमे था अमगी मतुंगदा बुद्धि सर्बाना मागी खोंगसत अदुगिदमक जत्रा तौरमे मखोइसु जंगन अदोमदा लाकपदा लूनाना फिजेट लैतेंगलबा लमलानबा अदुगा थेंगनरमे जंगनदा नोंग कन्ना सुखी हाइबगी पाव असी महाकना मखोइदा तमलम्मे अदुगा मखोइना पुरक्लिबा इसिंग अदो हाइदोखिनबा खंगहल्लमे अदोमबु थागतचरी अदुबु असेंगबा इसिंग मतिक चाना उरबा मतमदा अखोइगी इसिंग सिंग असी हाइदोक्सगनी बुद्धि सर्बाना खुमलई वा अदु ताबदा लमलानबा अदो मथ्वाई नुंगाइतना उरम्मे अदुबु महाक वहाई अमत्ता हाइरमदना सत्खिरमे मपु इबुंगो जंगनदा इसिंग फंगलगबो करिगिदमक अखोइना इसिंग सिंग असी पुदुना सत्कदौरिबनो महाकी लोइनबसिंग अदुना हंगलम्मे बुद्धि सर्बाना नोकलगा हाइरई अखोइना वाना हो नारिबसी अरेमदा खक मांगलोय थूनमक मखोइ जंगन मनुंगदा यौरक्लम्मे अदुबो मफम अदुदा लैरंबा पुख्री सिंग अमदि तुरेन सिंग अदो कंगना लैरंबा उबदा मखोइ ngaklamme ikang thokpana maram oiduna una sing ado ikang kangsinna uramme jangan ado lanthoklaga makhoi marabumi da changlaklamme ikui kuidana aki tujingningai oiraba darisa ama makhoina thengnaramme madudi mandamati gi sangari sing ado ikai kai na leiramme mahaki khongloi sing amadi san sing adugi saru polang sing aduna pungsai saiduna taduna leiramme aduga mahaki lalon pot sing adudi kari amatta kairamde lamlanba adugi wafam adu yaraduna mandamatina mahaki ising sing ado haidok lamgani buddhi sarvana khallaga hairei adubo lamlanba adu kanano karigidamak asigumba phattaba wafam asi hairibano khongloi amana बुद्धि सर्वादा हंगलमे महाक मियोई बसिंग बुसीनबा फत्तबा लाइगे सक्तम सेनबा अमा ओइरमगने मखोई मियोई बगी ई चुप्पा पामलमगने मराय बक्थीरबा सिंगदो मखोईगी मख्याता तानबा तौखिबने असुमना बुद्धि सर्वाना संदोकना हाइरई लमलानबा अदुगी याथंगदा अदोमना इनखिदबा अदुगिदमक ईश्वरबु थागतचरे मागी खोंगलोई सिंग अदुदगी अमना हाइरई अइना अत्यादा येंखिबदा नोंग मंखिबगी खुदम अमत्ता उखिदे जंगनदा अकनबा नोंग ताखिबा थोक्लबदे अथापा मफम खरदा नोंग खाकपगी मखोन अमदि नोंगथांग अखोइना उरमगदबने बुद्धि सर्वाना हाइरई मतुंगदा मखोइना सरु पोलांग सिंग अदो फुमजिल्लमे अदुगा ललोन पोत सिंग अदो मखोइगी गारी सिंगदा हापचिल्लगा मखोइगी पंथुंगफम यौनबा सत्खिरमे ꯃꯌꯥꯝꯅ ꯅꯨꯡꯁꯤꯕꯤꯗꯨꯅ ꯋꯥꯔꯤ ꯑꯁꯤꯕꯨ ꯂꯥꯏꯛ ꯇꯧꯕꯤꯔꯝꯃꯨ ꯑꯅꯧ ꯑꯅꯧꯕ ꯅꯨꯡꯉꯥꯏꯔꯕ ꯐꯨꯡꯒꯥ ꯋꯥꯔꯤ ꯀꯌꯥ ꯂꯦꯞꯇꯅ ꯑꯃꯨꯛ ꯄꯨꯖꯔꯛꯈꯤꯒꯦ ꯉꯁꯤꯒꯤ ꯑꯣꯏꯅꯗꯤ ꯀꯥꯏꯅꯔꯁꯤ